ตัวน่าวก็ทุ่มตะกี้มันนำโนนังในตอรักลิชนะฮะให้อดุกนำทีมานั่งหนาชิตะไกโดบุกิหลากลิบโนฮะนั่งโบตัวเน่าให้บหุรันบดุนัตโรKaidauragi noina aingona saurido karigino เสียวระดิไอ้ข้างมึงงำเลยhaiตัวเน่าหายบ้าล้วงเบานั่งในตัวธุรกิจทับเสียมาท่องอามัดเตะหิกซาดีตะโกนัดดีนั่งบุกันหากีอามังสังตะโกมาดิโนบะมันนำสิเดียมันนำเส้นน้ำตีมันได้ลุยเลยบะตัวเน่านั่งน่ะมันนำที่จะระสูนั่งบุดีไอ้น่ะเลี้ยมน่ะสุงท่าเหกท่ารวยโอนโทกนะสุนำทีเคร Ta thambau nang di nupi sabi mu olabo Itai ma tharo thi sathi na harau ra bani โหอาจารย์เห็นตากหมายเบาตัวนาวีมันนำเสหานำตะกุฮัลลุมันนำสินำบัดเนไอสาวบกมันตังงำเรไดมันนำทีไปสิผ่านนะบันไล่รวนติรวนคาราสูลุกไอตัวระเกียอย่าเรวันนี้นำทีมันน่ะตัวนี้สิอิชลูดาวรีตามันนำทีบผ่านบมันตรดีไอ้ดิขังเดียเนี่ยอิสอย่าเรมันนำสิเดียไอ้ข้างบังอัมเดรเฮ้ Kari no makoi na tauri shibo Ai mien man ga amata tadre da มาเชียปุ่มน้ำมักเสเห็นนุป้านั่งน่ะทุกอันลิบังอักตานี่เท่าเสนอดีดาอาเซียงบรายสุขังตะบะนั่งขังกันนี่นั่งขังกันนี่บ้านั่งขังบรายนั่งโตนู่นให้ลงบ่นั่งไอ้ที่กันนะนั่งItai ma tharo ta thamuk ji kharaga phujalo Masi handak mar yamna oktra bani phujalo เฮ้นั่งบนนาตัวดูโอกินาตัวปันโบรน่าซาเดปักลิบะอมังบ่มายามดูนั่งบ่มันนำกะมัดกันนำดระบราบะ Namde ai di lo kan na thumi ไอ้สุมานำเสข้างบังงำสิลักเตรดาอิสไอ้กูน่ะมุลาเก Kaidaunaraga tauribasibo Ta thambau itai ma tharo se manam nambi sanari ni นั่งเดพูระกับพะกะตะบะนี่เฮนั่ง Mai pe ba itai me tema itai me tema Sana over kisidi Tu masidaneba ai namase supa me pamdriseโอ้ปูตอมบ้าให้ไอ้สิได้ไรเนี่ยปูตอมบ้าทำบ่าวดูสูอ่างเอาบกสับมานะเร่สวยร้อนตะลอนตุนอะไรเร่วารีวาตายชานวามันทยาดเร่ทารุกิขัลลุบดามันทุกนั่นงไงคิดเร่เจ้าท้ายาดบมักให้ปังกับแต่เหกับตุนอะไรเคร่ปุ่มน่ะมักใช่เฮลอยดูน่ะทอขันบังอักตานี่เฮลอยดูหิงจาบีนี่เนี่ยมาหากเนี่ยนุป้ามาให้ขันดอกละกามาชักมาเตายามนะพัจบันุปียามากิชักล้วนเล่าละกามีชุมไลว่าเตาตุน่ะตินกลางพาดูน่ะปีจรีบันนี่เนี่ยมาหากีอาเชียงมาชักล้วนดูดีนักคุยกันน้ามันตันอุรำคิรวยอาเชียงมาชักล้วนดูบู
ꯀꯝꯗꯧꯕ ꯖꯥꯠꯅꯣ ꯄꯨꯄꯨ ꯇꯣꯝꯕ ꯃꯥꯒꯤ ꯑꯁꯦꯡꯕ ꯍꯤꯡꯆꯥꯕꯤꯒꯤ ꯁꯛꯇꯝꯗꯨ ꯎꯔꯗꯤ ꯅꯈꯣꯏ ꯂꯣꯏꯅ ꯀꯥꯏꯗꯨꯅ ꯆꯦꯟꯒꯅꯤ ꯇꯝꯊꯤꯈ꯭ꯔꯕ ꯁꯛꯂꯣꯟꯅꯤ ꯈꯨꯟꯁꯤꯗ ꯂꯩꯔꯤꯕ ꯅꯨꯄꯥ ꯈꯨꯗꯤꯡꯃꯛ ꯌꯥꯝꯅ ꯆꯦꯛꯁꯤꯟꯒꯗꯕꯅꯤ ꯁꯛꯈꯪꯗꯕ ꯌꯦꯡꯕꯗ ꯃꯁꯛ ꯃꯇꯧ ꯐꯖꯕꯤ ꯅꯨꯄꯤꯕꯨ ꯍꯦꯛ ꯎꯔꯕꯗꯤ ꯃꯍꯥꯛꯇꯨ ꯍꯦꯂꯣꯏ ꯑꯗꯨꯝ ꯑꯣꯏꯔꯝꯂꯒꯗꯕꯅꯤ ꯅꯈꯣꯏ ꯌꯥꯝꯅ ꯆꯦꯛꯁꯤꯟꯕ ꯐꯩ ꯃꯍꯥꯛꯀ ꯃꯥꯌꯣꯛꯅꯕ ꯌꯥꯝꯅ ꯋꯥꯅ ꯊꯣꯛꯀꯗꯧꯔꯤ ꯃꯍꯥꯛꯇꯣ ꯏꯆꯝ ꯆꯝꯕ ꯍꯤꯡꯆꯥꯕꯤ ꯅꯠꯇꯦꯀꯣ 이씨, 누가 더리다 더리시. 또 나우 하이바 앙시 아묵 락래. 마나 타자나바 아이 오이다바 앙다바 야라로이. 예งู암바 사켄비 헬로이도 라이나 파게 하이라바디 헨탁도나 사품바 로이나 따실라가 마부 까우까우도나 티유. ꯍꯦꯟꯇꯥꯛꯀꯤ ꯃꯅꯝ ꯑꯗꯨ ꯇꯥꯕꯗ ꯍꯦꯂꯣꯏꯗꯨ ꯅꯪꯒꯤ ꯅꯅꯥꯛꯇ ꯑꯗꯨꯝ ꯂꯥꯛꯀꯗꯧꯔꯤꯕꯅꯤ ꯀꯔꯤ ꯋꯥꯅꯣꯗ ꯄꯨꯄꯨ ꯇꯣꯝꯕ ꯑꯩꯅ ꯀꯩꯗꯧꯕꯒꯤ ꯍꯦꯂꯣꯏꯗꯨ ꯊꯤꯔꯨꯗꯣꯏꯅꯣ ꯑꯣꯟꯊꯣꯛꯄ ꯅꯇꯧ ꯌꯦꯡꯒꯦ ꯍꯥꯏꯗꯨꯅ ꯇꯧꯕꯅꯤꯗ ꯑꯗꯣ ꯍꯦꯟꯇꯥꯛꯇꯨ ꯇꯩꯁꯜꯂꯕꯗꯤ ꯍꯦꯂꯣꯏꯗꯨꯅ ꯅꯇꯨꯡꯗ ꯍꯦꯛꯇ ꯇꯥꯟꯅꯔꯛꯀꯗꯧꯔꯤꯕꯅꯤꯀꯣ ꯑꯣ ꯍꯦꯂꯣꯏ ꯐꯥꯒꯦ ꯍꯥꯏꯔꯗꯤ ꯍꯛꯆꯥꯡ ꯍꯦꯟꯇꯥꯛ ꯇꯩꯒꯗꯕ ꯃꯗꯨꯒꯤ ꯊꯕꯛꯇꯨꯗꯤ ꯏꯔꯥꯏ ꯂꯥꯏꯕ ꯊꯕꯛꯅꯤꯅꯦ ꯍꯦ ꯌꯥꯔꯦ ꯍꯦ ꯇꯣꯛꯂꯣ ꯀ꯭ꯋꯦꯛ ꯀꯔꯤ ꯆꯥꯒꯦꯅ ꯈꯣꯡꯉꯤꯅꯣ ꯈꯪꯗꯦ ꯇꯥꯅꯤꯡꯗꯕꯅ ꯂꯣꯏꯔꯦ ꯑꯩꯅ ꯁꯣꯝꯗ ꯍꯦꯂꯣꯏꯗꯨ ꯑꯩꯒꯤ ꯅꯨꯄꯤ ꯑꯣꯏꯒꯦ ꯍꯥꯏꯗꯨꯅ ꯋꯥꯈꯟꯒꯤ ꯗꯣꯂꯥꯟ ꯀꯟꯅ ꯁꯥꯒꯠꯂꯤ ꯑꯗꯨꯒ ꯅꯣꯏ ꯀꯣ ꯑꯩ ꯁꯥꯎꯔꯛꯀꯅꯤꯀꯣ ꯑꯩꯕꯨ ꯍꯦꯟꯇꯥꯛꯇꯨ ꯂꯩꯔꯨꯁꯤꯔꯥ ꯅꯠꯇ꯭ꯔꯒ ꯃꯤꯒꯤ ꯆꯥꯛꯈꯨꯝꯗ ꯆꯪꯂꯒ ꯍꯨꯔꯥꯜꯂꯨꯁꯤꯔꯥ ꯍꯦ ꯂꯩꯌꯨ ꯀꯥꯏꯅ ꯑꯩꯅꯦ ꯍꯦꯟꯇꯥꯛ ꯂꯩꯅꯕ ꯁꯦꯟꯒ ꯑꯃꯠꯇ ꯂꯩꯇꯦ ꯀꯥꯟꯅꯗꯦ ꯍꯨꯔꯥꯟꯕꯅ ꯍꯦꯛ ꯏꯁꯝ ꯁꯝꯃꯤꯗ ꯉꯁꯥꯏ ꯄꯨꯄꯨ ꯇꯣꯝꯕꯅ ꯇꯥꯉꯝꯕꯒ ꯋꯥꯔꯤ ꯁꯥꯟꯅꯕꯗ ꯍꯥꯏꯈꯤꯕ ꯍꯛꯆꯥꯡꯗ ꯍꯦꯟꯇꯥꯛ ꯇꯩꯁꯤꯜꯂꯗꯤ ꯍꯦꯂꯣꯏꯅ ꯄꯥꯝꯃꯤ ꯍꯥꯏꯗꯨ ꯅꯍꯥꯟꯅ ꯈꯪꯂꯝꯂꯗꯤ ꯉꯁꯤ ꯑꯩꯅ ꯀꯣꯏꯆꯠ ꯆꯠꯂꯤꯁꯦ ꯆꯠꯂꯝꯃꯣꯏꯗꯕꯅꯤ ꯉꯥꯏꯈꯣꯅꯦ ꯉꯔꯥꯡ ꯇꯥ ꯊꯝꯕꯧꯒꯤ ꯃꯅꯥꯛꯇ ꯆꯠꯂꯨꯕꯗ ꯇꯥ ꯊꯝꯕꯧꯅ ꯅꯨꯄꯤꯒꯤ ꯈꯣꯟꯖꯦꯜꯗ ꯍꯥꯏꯔꯛꯂꯤꯗꯨꯕꯨ ꯍꯦꯂꯣꯏꯗꯨ ꯑꯣꯏꯖꯥꯠꯂꯅꯦ ꯍꯦꯔꯥ ꯇꯣꯝꯅꯥꯎ ꯅꯪꯁꯨ ꯑꯣꯟꯊꯣꯛꯄ ꯍꯥꯏꯗꯨꯅꯤ ꯇꯥ ꯊꯝꯕꯧꯅ ꯀꯃꯥꯏꯅ ꯍꯦꯂꯣꯏ ꯑꯣꯏꯗꯣꯏꯅꯣꯗ ꯃꯥꯒꯤꯗꯨ ꯉꯧꯔꯤ ꯐꯩꯔꯤ ꯆꯣꯔꯣ ꯂꯣꯟꯕ ꯑꯣꯏꯔꯝꯅꯤ ꯃꯗꯨꯒꯤ ꯄꯨꯄꯨ ꯇꯣꯝꯕ ꯍꯥꯏꯕ ꯑꯍꯟꯗꯨ ꯃꯕꯨꯛ ꯌꯥꯝ ꯐꯠꯇꯕꯅꯤ ꯍꯤꯡꯂꯤꯉꯩꯗꯁꯨ ꯆꯣꯡꯗꯝ ꯆꯥꯕ ꯑꯃꯠꯇ ꯍꯦꯛ ꯇꯧꯔꯝꯗꯕꯅꯤ ꯑꯗꯨꯕꯨꯗꯤ ꯂꯤꯛꯄ ꯍꯦꯃꯟꯗꯨꯅ ꯃꯤꯉꯣꯟꯗ ꯋꯥ ꯍꯥꯏꯕ ꯐꯥꯎ ꯍꯦꯛ ꯄꯥꯝꯃꯨꯏ ꯍꯥꯏꯗꯨꯅꯤ ꯇꯣꯅꯥꯎ ꯄꯨꯄꯨ ꯇꯣꯝꯕ ꯑꯩꯅ ꯑꯃꯝ ꯊꯦꯡꯕꯗ ꯀꯣꯏꯆꯠ ꯆꯠꯀꯅꯨ ꯍꯥꯏꯔꯒ ꯅꯪ ꯂꯝ ꯐꯖꯅ ꯍꯦꯜꯂꯦꯅꯦ ꯍꯥ ꯄꯨꯄꯨ ꯇꯣꯝꯕ ꯅꯪ ꯑꯗꯨꯃꯥꯏꯅ ꯃꯤ ꯈꯪꯍꯟꯕꯗꯨ ꯇꯧꯔꯅꯨ ꯍꯥꯏꯔꯒ ꯁꯨꯛꯌꯥ ꯌꯥꯗꯦ ꯑꯁ ꯕꯦꯔꯥꯒꯤ ꯑꯍꯟꯅꯤꯍꯦ ꯅꯪꯁꯤꯃ ꯑꯗꯨ ꯉꯥꯏꯈꯣꯅꯤ ꯄꯨꯄꯨ ꯇꯣꯝꯕ ꯉꯁꯥꯏ ꯅꯨꯡꯊꯤꯟ ꯇꯥꯉꯝꯕꯒ ꯄꯨꯄꯨ ꯇꯣꯝꯕꯒ ꯋꯥꯔꯤ ꯁꯥꯟꯅꯈꯤꯕꯗ ꯍꯛꯆꯥꯡꯗ ꯍꯦꯟꯇꯥꯛ ꯇꯩꯔꯒ ꯆꯠꯂꯗꯤ ꯍꯦꯂꯣꯏꯅ ꯀꯣꯏꯇꯥꯟ ꯇꯥꯟꯅꯩ ꯍꯥꯏꯗꯨꯕꯨ ꯆꯨꯝꯕ꯭ꯔꯣ ꯍꯥꯏ ꯑꯄꯪ ꯅꯪꯅ ꯍꯦꯂꯣꯏꯗ ꯑꯗꯨꯛ ꯌꯥꯝꯅ ꯉꯥꯎꯔꯤꯕꯗꯨꯕꯨ ꯀꯔꯤꯒꯤꯅꯣ ꯍꯦꯂꯣꯏꯗꯨ ꯃꯤ ꯅꯠꯇꯦꯅꯦ ꯑꯎꯕꯁꯤꯡꯒꯤ ꯃꯤꯠꯇꯅ ꯃꯁꯛ ꯃꯇꯧ ꯐꯖꯕꯤ ꯅꯨꯄꯤ ꯑꯃꯒꯨꯝ ꯎꯍꯟꯕꯒꯤ ꯋꯥꯅꯤꯅꯦ ꯊꯝꯕꯧꯅ ꯉꯥꯎꯔꯤ ꯐꯩꯔꯤ ꯇꯧꯔꯒ ꯂꯩꯔꯤꯕꯗꯣ ꯅꯪꯁꯨ ꯃꯗꯨꯝꯅ ꯂꯩꯅꯤꯡꯕ꯭ꯔꯥ ꯍꯥ ꯄꯨꯄꯨ ꯇꯣꯝꯕ ꯅꯪ ꯑꯩꯒꯤ ꯅꯨꯡꯁꯤꯕꯤ ꯍꯦꯂꯣꯏꯒꯤ ꯃꯔꯝꯗ ꯑꯗꯨꯝꯅ ꯈꯛ ꯍꯥꯏꯒꯅꯨ ꯅꯣꯡꯃꯇ ꯃꯥꯒꯤ ꯋꯥꯈꯜ ꯈꯜꯍꯧꯗꯕꯗ ꯇꯣꯅꯥꯎ ꯑꯩꯒꯤ ꯋꯥꯈꯜꯁꯦ ꯂꯩꯇꯥꯐꯝ ꯈꯪꯗꯅ ꯀꯥꯏꯗꯣꯡꯐꯝ ꯈꯪꯗꯕ ꯆꯦꯛꯂꯥꯒꯨꯝ ꯀꯣꯏꯄꯥꯏ ꯄꯥꯏꯗꯨꯅ ꯂꯩꯔꯤꯕꯅꯤ ꯅꯪ ꯑꯗꯨꯝꯅ ꯈꯛ ꯍꯥꯏꯒꯅꯨ ꯄꯨꯄꯨ ꯇꯣꯝꯕ ꯍꯩ ꯑꯄꯪ ꯅꯪꯒꯤꯗꯃꯛ ꯐꯅꯕ ꯍꯥꯏꯕꯤꯔꯒ ꯑꯩꯕꯨ ꯌꯦꯛꯅꯕꯒꯨꯝ ꯈꯜꯂꯤꯅꯦ ꯃꯗꯨꯒꯤ ꯍꯦꯂꯣꯏꯗꯨ ꯍꯤꯡꯆꯥꯕꯤꯅꯤꯅꯦ ꯅꯪꯕꯣ ꯃꯥꯅ ꯅꯪꯕꯨ ꯅꯣꯡꯃꯗꯤ ꯁꯣꯏꯗꯅ ꯆꯥꯈꯤꯒꯗꯧꯔꯤꯕꯅꯤ
ꯅꯨꯡꯁꯤꯕꯒꯤ ꯃꯐꯝꯗꯗꯤ ꯑꯩꯒꯤ ꯊꯋꯥꯏ ꯍꯛꯆꯥꯡ ꯑꯁꯤ ꯀꯠꯊꯣꯛꯂꯕꯁꯨ ꯀꯥꯏꯗꯦ ꯉꯁꯤ ꯇꯣꯝꯅꯥꯎ ꯑꯩꯅ ꯍꯤꯡꯂꯤꯕꯁꯦ ꯁꯛꯍꯦꯟꯕꯤ ꯍꯦꯂꯣꯏ ꯃꯥꯒꯤꯗꯃꯛꯇꯅꯤ ꯍꯩ ꯑꯄꯪ ꯒꯙꯥ ꯁꯛꯍꯦꯟꯕꯤ ꯅꯠꯇꯦꯅꯦ ꯍꯤꯡꯆꯥꯕꯤꯅꯤꯅꯦ ꯅꯪꯕꯣ ꯄꯨꯄꯨ ꯇꯣꯝꯕ ꯌꯥꯔꯦ ꯇꯣꯛꯂꯣ ꯅꯪꯗꯤ ꯏꯆꯝ ꯆꯝꯕ ꯚꯨꯠꯅꯤ ꯅꯨꯡꯁꯤꯕ ꯍꯥꯏꯕꯁꯤ ꯀꯔꯤꯅꯣ ꯅꯪꯅ ꯈꯪꯕ ꯅꯠꯇꯦ ꯑꯩꯗꯤ ꯍꯦꯂꯣꯏꯒꯤ ꯋꯥꯈꯜꯗ ꯉꯥꯎꯔꯕꯅꯤ ꯃꯥꯇꯕꯨ ꯐꯪꯖꯕꯅ ꯑꯩꯒꯤ ꯂꯥꯏꯅꯤꯡꯅꯤ ꯄꯨꯄꯨ ꯇꯣꯝꯕ ꯑꯩꯒꯤ ꯂꯝꯕꯤ ꯊꯥꯗꯣꯛꯎ La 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 Tọnào ấy lạc đi nghe Nhưng chỉ chẳng lâu yên dịu kia Thăm ban man bị bên mà Ai ghé lôi say hen bia Ai lạc có ngày tôi nó lầy đi hết ꯁꯛꯍꯦꯟꯕꯤ ꯍꯦꯂꯣꯏ ꯈꯣꯏꯃꯨꯅ ꯂꯩꯔꯥꯡ ꯊꯤꯕꯒꯨꯝ ꯑꯩꯅ ꯅꯪꯕꯨ ꯀꯣꯏꯊꯤ ꯊꯤꯔꯨꯕꯅꯤ ꯑꯗꯨꯕꯨ ꯉꯁꯤꯗꯤ ꯅꯪꯅ ꯑꯩꯒꯤ ꯄꯨꯛꯅꯤꯡ ꯋꯥꯈꯜꯕꯨ ꯈꯪꯕꯤꯗꯨꯅ ꯑꯩ ꯂꯥꯛꯄ ꯉꯥꯏꯔꯝꯕꯁꯤ ꯎꯕꯗ ꯅꯕꯨꯡ ꯇꯣꯝꯅꯥꯎ ꯑꯩꯒꯤ ꯊꯃꯣꯏꯁꯦ ꯄꯦꯜꯂꯦꯍꯦ ꯁꯛꯍꯦꯟꯕꯤ ꯍꯦꯂꯣꯏ ꯀꯔꯤꯒꯤꯅꯣ ꯅꯪꯅ ꯋꯥ ꯂꯥꯡꯒ ꯑꯃꯠꯇ ꯉꯥꯡꯗꯅ ꯇꯨꯃꯤꯟꯅ ꯂꯩꯔꯤꯗꯤ ꯅꯪꯁꯨ ꯏꯀꯥꯏꯃꯟꯈ꯭ꯔꯦꯗ ꯑꯗꯨꯃꯥꯏꯅ ꯏꯀꯥꯏꯔꯗꯤ ꯍꯌꯦꯡ ꯑꯩꯈꯣꯏꯅꯤ ꯀꯃꯥꯏꯅ ꯂꯩꯃꯤꯟꯅꯗꯣꯏꯅꯣ ꯍꯥ ꯐꯔꯦꯅꯦ ꯅꯪꯅ ꯏꯀꯥꯏꯔꯕꯁꯨ ꯀꯥꯏꯗꯦ ꯅꯨꯄꯤ ꯑꯣꯏꯕꯤꯅ ꯏꯀꯥꯏꯒꯟꯕ ꯍꯥꯏꯁꯤꯗꯤ ꯃꯍꯧꯁꯥꯅꯤ ꯐꯔꯦꯅꯦ ꯅꯪꯅ ꯏꯀꯥꯏꯔꯕꯅꯤꯅ ꯑꯩ ꯑꯣꯏꯅ ꯅꯪꯒꯤ ꯅꯅꯥꯛꯇ ꯆꯪꯂꯛꯂꯒꯦꯀꯣ ꯁꯛꯍꯦꯟꯕꯤ ꯅꯪ ꯑꯗꯨꯗꯤ ꯈꯔ ꯍꯦꯟꯃꯟꯗ꯭ꯔꯣ ꯑꯗꯨꯕꯨ ꯀꯥꯏꯗꯦ ꯅꯨꯡꯁꯤꯕꯤꯅ ꯀꯥꯎꯕꯕꯨ ꯀꯥꯏꯗꯦ La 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 영자투 파자예 해자투 파자예 록레이 꿀레이 주닝티레 라라라라라라 라라라라라라 아이 나시기 짜타라니 헤이 영자 메루 이루온바 라라라라라라 라라라라라라 잉웅에세 알루네 영자 메루 아무베시네 록레이 꿀레이시네 텐타네 마코이세 하나 아버지아들아 이몽 마누 악다니 아마 해왔바다 마코이 마신 와라우 나가도리 보니 라라라라라라 라라라라라라 나시기 짜타라기 헤이 했다 론비 론바 이씨 레이레 레이레 ꯑꯩꯅ ꯊꯤꯔꯛꯂꯤꯕ ꯍꯦꯟꯇꯥꯛ ꯃꯇꯨꯝꯗꯨ ꯃꯁꯤꯗ ꯂꯩꯔꯦꯍꯦ ꯇꯥꯀꯣꯟꯗꯣ ꯅꯪꯒꯤ ꯍꯦꯟꯇꯥꯛ ꯃꯇꯨꯝꯁꯤꯗꯤ ꯁꯥꯊꯤꯅ ꯐꯖꯔꯦꯍꯦ 심하지 난 만다 방망우야노 ꯌꯦꯡꯉꯨꯅꯦꯁꯦ ꯃꯕꯨꯛꯁꯦ ꯀꯌꯥꯗ ꯐꯠꯇ꯭ꯔꯤꯅꯣ ꯌꯦꯡꯉꯨꯅꯦꯁꯦ ꯑꯣ ꯅꯪꯒꯤ ꯍꯦꯟꯇꯥꯛꯇꯣ ꯑꯩ ꯂꯧꯕꯤꯔꯣꯏ ꯃꯅꯝ ꯑꯃꯨꯛꯇ ꯅꯝꯍꯧꯒꯦ ꯇꯧꯕꯅꯦꯃꯦ 남자 아이수 아다이되게 좀 남무 이나따 전락가노 ꯇꯥꯈꯣꯏꯗꯨꯝ ꯌꯥꯔꯒꯗꯤ ꯅꯪꯒꯤ ꯍꯦꯟꯇꯥꯛꯇꯨ ꯑꯩ ꯂꯩꯖꯔꯒꯦ ꯑꯩꯉꯣꯟꯗ ꯄꯤꯔꯣ 시지 조견돌로이 ꯇꯧꯅꯨꯗ ꯇꯥꯈꯣꯏꯗꯨꯝ ꯅꯪ ꯇꯨꯡꯗ ꯅꯤꯡꯉꯝꯍꯧꯔꯣꯏꯗ ꯑꯩꯅ ꯍꯥꯏꯔꯤꯁꯤ ꯌꯥꯖꯧ ꯅꯪꯅ ꯄꯥꯝꯃꯗꯤ ꯅꯨꯄꯤ ꯃꯁꯛ ꯐꯖꯕ ꯑꯃ ꯑꯩ ꯈꯪꯅꯍꯟꯒꯦꯅꯦ 하 야 이붕어 누비 강야도 뭐 아이 이로운 것이 오냐 자자라게 ꯇꯥꯈꯣꯏꯗꯨꯝ ꯅꯪ ꯁꯛꯍꯦꯟꯕꯤ ꯍꯦꯂꯣꯏꯗꯨ ꯈꯪꯅꯅꯤꯡꯗ꯭ꯔꯣ ꯃꯁꯛꯇꯤ ꯁꯥꯊꯤꯅ ꯐꯖꯕꯅꯤꯍꯦ ꯅꯪꯅ ꯍꯥꯏꯗꯨ ꯚꯨꯠ ꯅꯨꯄꯤꯗꯨꯔꯣ ꯅꯪ 마지 마산도 우라브로 우부디 우드리다 아도 마야암나 숨 하이버다 마삭티 사테이다 파제 하이리 야게 헤이보 헬로이 삭헨비도 낭가 러우린 칼로 아두 오이라디 뭉티기 낭나 팜비 이름버수 셈비라니 아데기 타 쿠둠 뭉티기 이름마 사라니 시다기 헤나 눅아이바 까리 레이두노 타 쿠둠 에 헬로이 삭헨비도 보아 아코이금 만우이브누 빠 팜가드라네 ꯇꯥꯈꯣꯏꯗꯨꯝ ꯍꯦꯂꯣꯏꯗꯤ
ꯑꯅꯣꯏꯕ ꯅꯨꯄꯥꯅ ꯍꯦꯟꯅ ꯄꯥꯝꯃꯤ ꯍꯥꯏꯕꯅꯤꯅꯦ ꯁꯦ ꯀꯗꯥꯏ ꯍꯦꯟꯇꯥꯛꯇꯨ ꯄꯤꯔꯛꯑꯣ ꯑꯗꯨ ꯑꯣꯏꯔꯗꯤ ꯁꯛꯌꯦꯟꯕꯤ ꯍꯦꯂꯣꯏꯗꯨ ꯅꯪꯒꯤ ꯁꯦꯝꯕꯤꯔꯒꯦ Ngay khó tất tao nào. Ai, hiện tại ấy luôn mà xe. Áo bút ta hàn là chắc thì kìa. Nếu bia còn là thế ra chứ. ता खुदुम से हेंताक तु पिरो हाइबने नंग ने हेंताक तु अदुम कोंदुना लेरे हयेंग नसा न सुजु हेंताक मनम नमगा पोलानी नत्ते नंगबु मदु पामब्रबा Ôi như tao nào. Ai xe, bác khăn như có. अदुनेबा ता खुदुम नंग जे पाखंग निने नोई गुंबा नोई नोई लाव पाखंग अरी बसिनिने हेलोई न पामिसे नंग हेलोई गे मसक तो अमुक तंग हेक उरदि पुंगाव ngaur दौनी कदाई कदाई हेंता कांग्रुम दे ngone पिरो आई हेलोई दु नंगी नुपी उइने सेंबिगेबा Xem đi xem như có tao nào. सेंगे हाइबने ता खुदुम Xe xe. ता खुदुम नंग इरोबा चाहोरो हे आई चले हे Tao ý gì cũng như mà xe. Năng, ấy cái nụ bị xem mà cao như cô.